ꯐꯤꯖꯤꯗꯒꯤ ꯊꯣꯛꯈꯤꯕ ꯃꯅꯤ꯫ ꯊꯋꯥꯏꯒꯤ ꯃꯪꯂꯥꯟ ꯑꯃꯗ ꯄꯠꯇꯨꯅ ꯄꯨꯝꯗꯨꯅ ꯂꯩꯈ꯭ꯔꯕꯁꯨ, ꯃꯥꯂꯦꯝꯅ ꯂꯨꯄꯥ ꯃꯍꯤ ꯇꯩꯔꯛꯄꯗ ꯆꯦꯡꯂꯧ ꯁꯛꯇꯝ ꯃꯥꯡꯈ꯭ꯔꯕꯁꯨ, ꯃꯄꯨꯅ ꯇꯝꯂꯛꯄ, ꯕꯤꯙꯤꯅ ꯌꯥꯜꯂꯛꯄ ꯄꯣꯔꯝ ꯀꯅꯥꯅ ꯀꯛꯂꯨꯕ ꯉꯝꯒꯅꯤ? ꯃꯤꯀꯨꯞ ꯈꯔꯗ ꯄꯥꯎꯗꯣ ꯊꯨꯡꯅ ꯇꯥꯅꯔꯦ꯫ ꯃꯍꯩ ꯃꯍꯩ ꯃꯥꯒꯤ ꯃꯥꯒꯤ ꯑꯉꯝꯕ ꯊꯥꯛꯇ ꯃꯐꯝꯗꯨꯗ ꯊꯨꯅ ꯌꯧꯔꯛꯅꯕ ꯌꯥꯕ ꯎꯄꯥꯏ ꯇꯧꯗꯨꯅ ꯂꯥꯛꯅꯔꯦ꯫ ꯂꯤꯑꯣ ꯋꯥ ꯉꯥꯡꯗꯦ, ꯇꯣꯟꯗ ꯍꯟꯅ ꯌꯦꯡꯂꯝꯗꯦ꯫ ꯄꯨꯔꯛꯂꯤꯕ ꯃꯤꯁꯤꯡꯗꯨꯅ ꯎꯁꯥꯗ ꯌꯥꯟꯗꯨꯅ ꯆꯤꯡꯆꯦꯞꯇꯨꯗ ꯀꯨꯝꯊꯔꯒ ꯊꯤꯔꯤꯕꯗꯣ ꯂꯥꯡꯇꯛꯅꯅ ꯌꯦꯡꯂꯒ ꯂꯩ꯫ ꯎ ꯋꯥ ꯌꯥꯝꯅ ꯍꯧꯗꯦ, ꯂꯀꯛ ꯂꯀꯛ ꯍꯧꯏ꯫ ꯑꯗꯨꯕꯨ ꯅꯥꯔꯛ ꯃꯣꯡꯁꯣꯡꯅꯤ, ꯃꯈꯥꯗ ꯆꯦꯜꯂꯤꯕ ꯂꯣꯛꯀꯤ ꯑꯄꯤꯛꯄ ꯏꯁꯤꯡ ꯃꯔꯤꯗꯨ ꯅꯠꯇꯅ ꯀꯔꯤꯁꯨ ꯎꯕ ꯐꯪꯗꯦ꯫ ꯂꯥꯏꯕꯛꯅ ꯊꯤꯔꯤꯕꯁꯨ ꯃꯀꯨꯞ ꯃꯀꯨꯞ ꯈꯤꯛꯂꯝꯕ ꯅꯣꯡꯒꯤ ꯅꯣꯡꯂꯤꯛꯁꯤꯡ ꯑꯁꯨꯝ ꯑꯁꯨꯝ ꯆꯥꯎꯈꯠꯂꯛꯇꯨꯅ ꯖꯝ ꯖꯝ ꯍꯩꯊꯔꯛꯀꯗꯕꯒꯤ ꯐꯤꯕꯝ ꯁꯦꯝꯗꯨꯅ ꯂꯩꯈ꯭ꯔꯦ꯫ ꯔꯣꯕꯔꯠꯁꯨ ꯇꯧꯔꯤꯕꯗꯣ ꯍꯥꯏꯐꯦꯠ ꯌꯦꯡꯂꯝꯂꯒ ꯇꯣꯟꯒꯤ ꯅꯥꯛ ꯆꯪꯂꯛꯏ꯫ ꯉꯁꯤꯗꯤ ꯃꯥ ꯇꯞꯊꯕ ꯉꯝꯈꯤꯗ꯭ꯔꯦ꯫ ꯍꯣꯕꯦ ꯍꯣꯕꯦ ꯆꯪꯉꯛꯂꯒ ꯃꯈꯨꯗꯥꯡ ꯄꯥꯏꯗꯨꯅ ꯆꯤꯡꯏ꯫ "ꯂꯥꯛꯑꯣ, ꯀꯗꯥꯏꯗꯅꯣ ꯅꯪꯅ ꯏꯟꯊꯔꯝꯃꯤꯁꯦ? ꯃꯐꯝꯗꯨ ꯇꯥꯛꯑꯣ꯫ ꯅꯠꯇ꯭ꯔꯒ ꯅꯪ ꯀꯨꯝꯃꯒ ꯊꯤꯔꯨꯁꯣ꯫ ꯉꯁꯤꯒꯤ ꯅꯨꯃꯤꯠꯇ ꯁꯅꯥꯕꯨ ꯍꯦꯛ ꯐꯪꯗꯕꯗ ꯅꯪ ꯍꯤꯡꯗꯨꯅ ꯂꯩꯒꯅꯤ ꯈꯟꯒꯅꯨ꯫" ꯔꯣꯕꯔꯠꯃꯛꯅ ꯍꯥꯏꯔꯛꯄꯗꯣ ꯊꯃꯣꯏ ꯁꯣꯛꯏ꯫ ꯑꯗꯨꯕꯨ ꯃꯥ ꯈꯣꯟꯖꯦꯜ ꯊꯣꯛꯅ ꯂꯥꯎꯔꯛꯏ꯫ "ꯑꯩ ꯈꯪꯗꯦ ꯍꯥꯏꯕꯅꯦ ꯇꯥꯃꯣ꯫ ꯑꯩ ꯀꯔꯤꯁꯨ ꯈꯪꯗꯦ꯫ ꯀꯔꯤꯒꯤꯅꯣ ꯅꯪꯅ ꯃꯥꯒꯤ ꯃꯤꯆꯪ ꯆꯪꯂꯒ ꯑꯩꯉꯣꯟꯗ ꯇꯥꯏꯅꯔꯤꯁꯦ? ꯑꯩ ꯈꯪꯗꯦ꯫ ꯑꯩ ꯀꯩꯝꯇ ꯈꯪꯗꯦ꯫" "ꯁꯤꯒꯨꯝꯕ ꯊꯧꯑꯣꯡ ꯑꯃ ꯁꯤꯟꯕꯒꯤ ꯅꯠꯇ꯭ꯔꯥ ꯅꯪꯅ ꯃꯥꯕꯨ ꯂꯥꯞꯅ ꯄꯨꯊꯣꯔꯛꯂꯤꯁꯦ? ꯑꯩꯅ ꯅꯪꯉꯣꯟꯗ ꯀꯌꯥꯔꯛ ꯍꯟꯅ ꯍꯥꯏꯈꯤꯕ ꯅꯠꯇ꯭ꯔꯥ? ꯃꯤꯒꯤ ꯁꯤꯔꯣꯜ ꯂꯧꯔꯒ ꯐꯠꯇꯕ ꯂꯝꯕꯤꯗ ꯆꯠꯅꯕ ꯍꯣꯠꯅꯒꯅꯨ꯫ ꯅꯪꯒ ꯆꯠꯃꯤꯟꯅꯈꯤꯕ ꯃꯤ ꯑꯃ ꯃꯐꯝ ꯈꯪꯈꯤꯗ꯭ꯔꯒ ꯅꯪꯅ ꯈꯪꯗꯦ ꯂꯩꯊꯣꯛꯂꯤꯁꯦ ꯍꯧꯅꯕ꯭ꯔꯥ? ꯑꯩꯕꯨ ꯁꯥꯎꯍꯜꯂꯛꯀꯅꯨ꯫ ꯆꯠꯂꯣ, ꯃꯥꯡ ꯊꯥꯔꯣ꯫" ꯔꯣꯕꯔꯠꯅ ꯆꯤꯡꯒꯦ ꯍꯣꯠꯅꯔꯤꯕꯗꯣ ꯃꯈꯨꯠꯅ ꯌꯥꯜꯂꯒ ꯇꯣꯟ ꯃꯀꯣꯛꯇꯣ ꯅꯥꯠ ꯌꯦꯠ ꯍꯥꯏꯗꯨꯅ ꯀꯞꯂꯤ꯫ "ꯑꯩ ꯈꯪꯗꯦ꯫ ꯑꯩꯅ ꯅꯠꯇꯦ꯫ ꯃꯥꯕꯨ ꯐꯨꯕꯁꯨ ꯑꯩꯅ ꯅꯠꯇꯦ꯫ ꯃꯥꯕꯨ ꯆꯤꯡꯂꯒ ꯏꯟꯊꯕꯁꯨ ꯑꯩꯅ ꯅꯠꯇꯦ꯫ ꯀꯩꯒꯤꯅꯣ ꯅꯣꯏꯅ ꯃꯥꯒꯤ ꯃꯤꯆꯪ ꯆꯪꯂꯒ ꯑꯩꯕꯨ ꯂꯥꯟꯅ ꯈꯜꯂꯤꯁꯦ? ꯄꯨꯝꯅꯃꯛ ꯁꯅꯥꯅ ꯁꯤꯟꯕꯅꯤ꯫ ꯃꯈꯣꯡ ꯊꯨꯗꯦꯛꯄꯁꯨ ꯃꯥꯅ ꯊꯨꯗꯦꯛꯆꯕꯅꯤ꯫ ꯆꯤꯡꯃꯥꯏꯗꯨꯗꯒꯤ ꯆꯣꯡꯊꯈꯤꯕꯁꯨ ꯃꯁꯥꯅꯅꯤ꯫ ꯑꯩꯕꯨ ꯑꯁꯨꯝꯅ ꯕꯗꯅꯥꯝ ꯄꯤꯕ ꯌꯥꯅꯕ ꯃꯥꯅ ꯂꯣꯏꯅ ꯁꯤꯟꯕꯅꯤ꯫" ꯋꯥꯍꯩꯁꯤꯡꯗꯨꯗ ꯔꯣꯕꯔꯠ ꯑꯁꯥꯎꯕꯅ ꯃꯈꯨꯠꯇꯣ ꯍꯥꯏꯒꯠꯂꯒ ꯇꯣꯟꯕꯨ ꯈꯨꯄꯥꯛꯅ ꯊꯥꯒꯦ ꯇꯧꯏ꯫ ꯇꯨꯡꯗ ꯂꯦꯞꯂꯝꯕ ꯂꯤꯌꯣꯟꯅ ꯆꯪꯁꯤꯜꯂꯛꯂꯒ ꯇꯥꯞ ꯍꯥꯏ꯫ ꯃꯈꯨꯠꯅ ꯔꯣꯕꯔꯠꯄꯨ ꯇꯞꯅ ꯏꯟꯊꯣꯛꯂꯒ ꯇꯣꯟꯗ ꯑꯣꯟꯁꯤꯜꯂꯒ ꯇꯞꯂꯞ ꯍꯥꯏꯔꯛꯏ, "ꯏꯕꯦꯝꯃ, ꯌꯦꯡꯉꯨ, ꯑꯃꯩ ꯋꯥ ꯍꯥꯏꯒꯦ꯫ ꯅꯪꯒ ꯃꯥꯒ ꯅꯨꯡꯉꯥꯏꯅꯗꯕ ꯀꯌꯥ ꯂꯩꯗꯨꯅ ꯃꯥꯕꯨ ꯆꯤꯡꯁꯤꯗꯒꯤ ꯏꯟꯊꯔꯦ ꯍꯥꯏꯔꯁꯨ ꯐꯔꯦ꯫ ꯑꯗꯨꯕꯨ ꯃꯐꯝꯗꯨꯗꯤ ꯇꯥꯎ, ꯁꯅꯥꯗꯣ ꯃꯈꯣꯡꯁꯨ ꯅꯥꯈꯤꯕꯅꯤ꯫ ꯑꯁꯨꯛ ꯂꯨꯕ ꯂꯣꯛꯁꯤꯗ ꯇꯥꯁꯤꯜꯂꯝꯂꯗꯤ ꯍꯤꯡꯂꯔꯣꯏ꯫" ꯑꯔꯣꯏꯕ ꯋꯥꯍꯩ ꯄꯔꯦꯡꯗꯨꯗ ꯂꯤꯌꯣ ꯈꯣꯟꯖꯦꯜ ꯅꯤꯛꯂꯛꯏ꯫ ꯃꯥ ꯈꯣꯟꯖꯦꯜ ꯐꯥꯎꯕ ꯀꯟꯅ ꯊꯥꯗꯣꯛꯄ ꯉꯝꯈꯤꯗ꯭ꯔꯦ꯫ ꯑꯁꯤꯒꯨꯝꯕ ꯊꯧꯗꯣꯛ ꯑꯃꯅ ꯑꯍꯤꯡ ꯇꯥꯏꯕꯪ ꯑꯣꯠꯇꯨꯅ ꯂꯩꯔꯕ ꯂꯤꯌꯣ ꯃꯃꯥꯝꯆꯥꯅꯤ꯫ ꯏꯅꯧ ꯅꯧꯅ ꯊꯣꯛꯂꯕꯁꯤꯗ ꯁꯣꯔ ꯆꯅꯤꯡ ꯇꯥꯈꯤꯗ꯭ꯔꯦ꯫ ꯈꯨꯗꯣꯡꯊꯤꯕꯗꯒꯤ ꯄꯨꯊꯣꯔꯛꯂꯒ ꯍꯦꯟꯅ ꯈꯨꯗꯣꯡꯊꯤꯕ ꯃꯐꯝ ꯑꯃꯗ ꯂꯪꯁꯤꯟꯈ꯭ꯔꯦ꯫ ꯂꯤꯌꯣ ꯄꯥꯡꯒꯜ ꯌꯥꯎꯈꯤꯗ꯭ꯔꯦ, ꯂꯩꯇꯣꯟ ꯐꯥꯖꯤꯟꯈ꯭ꯔꯦ꯫ ꯃꯥꯅ ꯑꯗꯨꯝꯅ ꯇꯧꯔꯕꯁꯨ ꯔꯣꯕꯔꯠ ꯁꯥꯎꯕ ꯍꯟꯗꯦ꯫ ꯇꯨꯃꯤꯟꯅ ꯀꯞꯇꯨꯅ ꯂꯩꯔꯤꯕ ꯇꯣꯟꯒꯤ ꯅꯥꯛꯇ ꯑꯃꯨꯛ ꯆꯪꯁꯤꯜꯂꯒ ꯍꯥꯏꯔꯛꯏ, "ꯎꯕ꯭ꯔꯥ ꯅꯃꯤꯠꯇꯣ? ꯅꯣꯡꯅ ꯑꯇꯤꯌꯥꯁꯦ ꯃꯝꯁꯤꯟꯈ꯭ꯔꯦ꯫ ꯅꯃꯤꯠꯇꯣ ꯃꯨꯟꯅ ꯌꯦꯡꯉꯨ꯫ ꯂꯣꯛꯆꯞꯁꯤꯗ ꯍꯦꯂꯤꯀꯣꯞꯇꯔ ꯄꯥꯏꯊꯕ ꯌꯥꯔꯣꯏ꯫ ꯅꯣꯡꯁꯤ ꯀꯟꯁꯤꯜꯂꯛꯂꯕꯗꯤ ꯊꯤꯔꯤꯕ ꯃꯤꯁꯤꯡꯁꯦ ꯆꯤꯡꯆꯦꯞꯁꯤꯗ ꯆꯠꯂꯒ ꯀꯌꯥꯝ ꯀꯨꯏꯅ ꯊꯤꯕ ꯌꯥꯒꯅꯤ? ꯑꯔꯣꯏꯕ ꯑꯣꯏꯅ ꯍꯪꯂꯤ, ꯀꯗꯥꯏꯗꯅꯣ ꯅꯪꯅ ꯃꯥꯕꯨ ꯏꯟꯊꯈ꯭ꯔꯤꯁꯦ? ꯑꯩ ꯅꯪꯒꯤ ꯅꯆꯤꯟꯗꯒꯤ ꯑꯇꯣꯞꯄ ꯋꯥꯍꯩ ꯑꯃꯠꯇ ꯇꯥꯕ ꯄꯥꯝꯗꯦ꯫ ꯇꯥꯃꯣꯅ ꯐꯥꯎ ꯑꯩꯕꯨ ꯊꯥꯖꯕ ꯉꯝꯗ꯭ꯔꯗꯤ ꯃꯤꯇꯣꯞꯅꯗꯤ ꯑꯩꯕꯨ ꯀꯔꯤ ꯑꯣꯏꯅ ꯈꯟꯒꯅꯤ? ꯑꯩ ꯈꯪꯗꯦ꯫ ꯃꯥꯅ ꯑꯩꯕꯨ ꯈꯨꯄꯥꯛꯅ ꯊꯥꯔꯝꯂꯒ ꯆꯠꯈꯤꯕꯅꯤ꯫ ꯑꯩ ꯀꯩꯁꯨ ꯈꯪꯗꯦ꯫ ꯄꯨꯝꯅꯃꯛ ꯃꯥꯅ ꯑꯩꯕꯨ ꯕꯗꯅꯥꯝ ꯄꯤꯅꯕ ꯍꯣꯠꯅꯕꯅꯤ꯫ ꯑꯩꯅ ꯌꯥꯝꯕꯨꯡ ꯃꯈꯣꯏ ꯑꯅꯤꯒꯤ ꯃꯔꯝꯗ ꯈꯔ ꯉꯥꯡꯂꯣꯏ ꯆꯩꯔꯣꯏ ꯍꯥꯏꯕꯒꯤꯗꯃꯛ ꯑꯩꯕꯨ ꯃꯥꯡꯅꯕ ꯃꯥꯅ ꯁꯤꯟꯕꯅꯤ꯫ ꯀꯔꯤꯁꯨ ꯂꯩꯇꯕ ꯅꯨꯄꯤꯗꯨꯒꯤ ꯍꯥꯛꯇꯛꯇ ꯇꯥꯃꯣꯃꯛꯅ ꯑꯩꯕꯨ ꯈꯨꯠ ꯊꯥꯒꯦ ꯇꯧꯕ ꯅꯠꯇ꯭ꯔꯥ?" ꯔꯣꯕꯔꯠ ꯋꯥ ꯉꯥꯡꯅꯤꯡꯂꯛꯇ꯭ꯔꯦ꯫ ꯃꯥ ꯍꯧꯖꯤꯛ ꯇꯣꯟꯒ ꯑꯣꯟꯁꯤꯟꯅꯔꯒ ꯂꯩꯕ ꯆꯨꯝꯗ꯭ꯔꯦ꯫ ꯑꯁꯥꯎꯕꯅ ꯇꯧꯐꯝ ꯈꯪꯗ ꯇꯣꯟꯕꯨ ꯁꯥꯎꯅ ꯌꯦꯡꯂꯝꯂꯒ ꯆꯠꯈꯤꯒꯦ ꯇꯧꯕꯅꯤ꯫ ꯑꯗꯨꯕꯨ ꯇꯣꯟꯒ ꯂꯣꯏꯅꯕ ꯅꯨꯄꯤ ꯑꯗꯨꯅ ꯇꯍꯥ ꯇꯍꯥ ꯍꯥꯏꯔꯛꯏ꯫ ꯃꯔꯝꯗꯤ ꯃꯥꯅ ꯈꯪꯉꯤ, ꯋꯥꯐꯝꯁꯤꯗ ꯇꯣꯟ ꯁꯣꯏꯗꯅ ꯆꯦꯟꯅꯒꯅꯤ꯫ ꯆꯦꯟꯅꯔꯕꯗꯤ ꯐꯖꯐꯝ ꯂꯩꯇ꯭ꯔꯦ ꯍꯥꯏꯕ ꯃꯥ ꯈꯪꯉꯤ꯫ "ꯈꯨꯃꯟ ꯏꯕꯨꯡꯉꯣ, ꯏꯕꯦꯝꯃꯅ ꯍꯥꯏꯕ ꯑꯆꯨꯝꯕꯅꯤ꯫ ꯊꯧꯗꯣꯛꯁꯦ ꯏꯕꯦꯝꯃꯒꯤ ꯊꯧꯔꯥꯡ ꯅꯠꯇꯦ꯫ ꯆꯨꯝꯅꯇ ꯋꯥꯔꯤ ꯁꯥꯟꯅꯔꯝꯕꯗꯒꯤ ꯑꯣꯟꯈꯠꯅꯔꯛꯄꯗ ꯏꯕꯦꯝꯃ ꯁꯅꯥꯗꯣ ꯃꯊꯟꯇ ꯆꯤꯡꯃꯥꯏꯁꯤꯗꯒꯤ ꯆꯣꯡꯊꯈꯤꯕꯅꯤ꯫" ꯔꯣꯕꯔꯠ ꯁꯣꯔ ꯇꯞꯅ ꯍꯣꯟꯊꯔꯒ ꯇꯣꯟꯗ ꯃꯨꯟꯅ ꯌꯦꯡꯂꯛꯏ꯫ ꯑꯁꯥꯎꯕ ꯄꯨꯝꯕ ꯐꯥꯊꯔꯒ ꯏꯇꯞ ꯇꯞꯅ ꯍꯥꯏꯔꯛꯏ, "ꯅꯪꯁꯨ ꯇꯨꯃꯤꯟ ꯂꯩꯌꯨ꯫ ꯅꯪꯒꯤ ꯁꯦꯟꯅꯕꯤꯁꯤꯁꯨ ꯇꯨꯃꯤꯟ ꯂꯩꯍꯜꯂꯣ꯫ ꯑꯁꯨꯛ ꯂꯨꯕ ꯆꯤꯡꯃꯥꯏꯁꯤꯗꯒꯤ ꯆꯣꯡꯊꯔꯕꯗꯤ ꯁꯤꯒꯅꯤ ꯈꯪꯂꯤꯕꯅꯤ꯫ ꯅꯣꯏꯅ ꯈꯪꯗ꯭ꯔꯕꯁꯨ ꯑꯩꯅ ꯃꯨꯟꯅ ꯈꯪꯉꯤ꯫ ꯁꯅꯥꯗꯣ ꯃꯊꯟꯇ ꯁꯤꯒꯗꯕ ꯃꯤ ꯅꯠꯇꯦ꯫ ꯃꯥꯒꯤ ꯋꯥꯈꯜꯗ ꯃꯊꯟꯇ ꯁꯤꯖꯒꯦ ꯍꯥꯏꯕꯒꯤ ꯊꯧꯔꯥꯡ ꯇꯧꯕꯗꯤ ꯇꯣꯛꯂꯒ ꯋꯥꯈꯜꯗ ꯐꯥꯎꯕ ꯈꯜꯂꯝꯃꯣꯏ꯫ ꯆꯠꯂꯣ, ꯌꯨꯝꯗ ꯍꯜꯂꯣ꯫ ꯑꯕꯣꯛ ꯄꯥꯈꯠꯂꯝꯂꯅꯤ꯫ ꯅꯣꯡꯁꯨ ꯀꯟꯁꯜꯂꯛꯏ꯫ ꯆꯠꯂꯣ ꯏꯕꯦꯝꯃ꯫" ꯇꯣꯟ ꯔꯣꯕꯔꯠꯇ ꯌꯦꯡꯂꯛꯏ꯫ ꯅꯨꯄꯥꯗꯣ ꯃꯃꯥꯏ ꯂꯩꯊꯣꯛꯂꯒ ꯂꯩꯈ꯭ꯔꯦ꯫ ꯃꯤꯀꯨꯞꯇꯨꯗ ꯈꯟꯈꯤꯕꯅꯤ ꯔꯣꯕꯔꯠꯅ, ꯐꯅꯃꯛ ꯃꯔꯥꯜ ꯂꯩꯔꯝꯂꯁꯨ ꯇꯣꯟꯕꯨ ꯀꯔꯤ ꯗꯟꯗꯤ ꯄꯤꯔꯨꯅꯤ? ꯃꯁꯥꯅ ꯈꯪꯗꯦ ꯍꯥꯏꯗꯨꯅ ꯃꯔꯩ ꯌꯦꯠꯈꯤꯕꯅꯁꯨ ꯇꯣꯛꯂꯦ꯫ ꯉꯁꯤꯁꯨ ꯔꯣꯕꯔꯠ ꯇꯣꯟꯕꯨ ꯀꯟꯗꯕ ꯌꯥꯔꯣꯏꯗꯧꯔꯤ꯫ ꯂꯥꯏꯖꯅ ꯈꯜꯂꯝꯕꯗꯨꯃꯛ ꯑꯆꯨꯝꯕꯅꯤ꯫ ꯑꯉꯝꯕ ꯃꯈꯣꯏꯒꯤꯗꯤ ꯃꯅꯨꯡꯗ ꯂꯣꯏꯁꯤꯟꯅꯈꯤꯅꯤ꯫ ꯑꯁꯣꯛꯄ ꯃꯍꯥꯛꯇꯅ ꯃꯥꯡꯖꯍꯧꯕꯅꯤ꯫ ꯇꯣꯟꯗꯨ ꯃꯥꯒꯤ ꯂꯣꯏꯅꯕꯤ ꯑꯗꯨꯅ ꯆꯤꯡꯂꯒ ꯒꯥꯔꯤꯗ ꯀꯥꯈꯠꯈ꯭ꯔꯦ꯫ ꯆꯤꯡꯆꯦꯞꯇꯨꯗ ꯀꯨꯝꯂꯒ ꯊꯤꯕꯒꯤ ꯊꯕꯛ ꯆꯠꯊꯕꯗ ꯌꯥꯎꯔꯤꯕ ꯕꯣꯏꯗꯣ ꯊꯥ ꯊꯥ ꯑꯅꯤꯗꯨꯒꯤ ꯅꯥꯛꯇ ꯂꯥꯛꯏ꯫ ꯑꯉꯝꯕ ꯆꯤꯡꯗ ꯀꯨꯝꯕ ꯍꯥꯏꯕꯁꯦ ꯈꯣꯡꯐꯝ ꯆꯦꯠꯇꯕ ꯀꯅꯥ ꯑꯃꯅ ꯏꯔꯥꯏ ꯂꯥꯏꯅ ꯀꯨꯝꯕ ꯉꯝꯕ ꯅꯠꯇꯦ꯫ ꯕꯣꯏꯗꯤ ꯃꯗꯨꯒꯤ ꯍꯩꯅꯕꯤ ꯈꯔ ꯂꯩꯕꯅ ꯃꯥꯁꯨ ꯁꯔꯨꯛ ꯌꯥꯔꯨꯕꯅꯤ꯫ ꯕꯣꯏ ꯂꯥꯛꯄ ꯎꯕꯗ ꯇꯨꯃꯤꯟ ꯂꯦꯞꯂꯝꯕ ꯂꯤꯑꯣꯗꯣ ꯕꯣꯏꯒꯤ ꯅꯥꯛꯇ ꯇꯍꯥ ꯇꯍꯥ ꯆꯪꯂꯛꯏ꯫ ꯅꯨꯄꯥꯗꯨꯁꯨ ꯃꯈꯨꯠꯇ ꯄꯥꯏꯔꯛꯄ ꯅꯣꯡꯂꯤꯛꯅ ꯈꯖꯤꯛ ꯈꯖꯤꯛ ꯆꯣꯠꯄ ꯍꯧꯔꯝꯂꯕ ꯍꯥꯎꯐꯤꯗꯣ ꯂꯤꯑꯣꯗ ꯄꯤꯔꯛꯏ꯫ "ꯑꯋꯥꯡ ꯊꯪꯕ ꯆꯤꯡꯆꯦꯞꯁꯤꯗ ꯇꯥꯔꯝꯕꯅꯤ꯫ ꯁꯤ ꯃꯥꯅ ꯏꯟꯈꯤꯕ꯭ꯔꯥ?" ꯂꯥꯏꯖꯅ ꯀꯔꯤ ꯐꯤ ꯏꯟꯈꯤ ꯈꯪꯗꯦ, ꯑꯗꯨꯕꯨ ꯂꯤꯑꯣ ꯃꯌꯦꯛꯇꯨꯗ ꯍꯥꯏꯐꯦꯠ ꯌꯦꯡꯂꯒ ꯈꯨꯝꯃꯤ, "ꯑꯩꯈꯣꯏꯗ ꯁꯥꯕ ꯐꯤꯅꯤ꯫ ꯃꯌꯦꯛꯁꯦ ꯑꯩ ꯃꯨꯟꯅ ꯈꯪꯉꯤ꯫ ꯅꯣꯡꯁꯤꯁꯨ ꯀꯟꯁꯤꯜꯂꯛꯏ꯫ ꯆꯤꯡꯃꯥꯏꯁꯤꯗ ꯀꯨꯝꯂꯤꯁꯤ ꯀꯧꯈꯠꯅꯕ ꯇꯧꯁꯦ꯫ ꯃꯈꯣꯏꯁꯨ ꯃꯈꯥ ꯌꯧꯕꯗꯤ ꯉꯝꯂꯔꯣꯏ꯫ ꯅꯣꯡꯁꯤꯅ ꯑꯃꯠꯇ ꯁꯦꯐ ꯑꯣꯏꯍꯟꯗ꯭ꯔꯦ꯫ ꯃꯁꯤ ꯅꯠꯇꯕ ꯀꯔꯤ ꯀꯔꯤꯅꯣ ꯊꯤꯕ ꯌꯥꯕ ꯎꯄꯥꯏ ꯌꯦꯡꯂꯁꯦ꯫ ꯀꯀꯥ ꯆꯥꯎꯕꯗꯣ ꯄꯥꯎ ꯄꯤꯈ꯭ꯔꯕ꯭ꯔꯥ?" ꯋꯥꯍꯩꯗꯨꯗ ꯂꯤꯑꯣ ꯕꯣꯏꯕꯨ ꯌꯦꯡꯂꯒ ꯈꯣꯟꯖꯦꯜ ꯀꯜꯂꯞ ꯍꯥꯏꯔꯛꯏ, "ꯀꯔꯤꯅꯣ ꯑꯩꯅ ꯍꯥꯏꯗꯣꯏꯁꯦ? ꯍꯔꯥꯎ ꯍꯔꯥꯎ ꯇꯦꯂꯤꯐꯣꯟ ꯇꯧꯔꯒ ꯀꯀꯥ ꯅꯪꯒꯤ ꯅꯆꯥꯗꯣ ꯆꯤꯡꯃꯥꯏꯗꯒꯤ ꯇꯥꯈ꯭ꯔꯦ ꯍꯥꯏꯒꯗꯧꯔꯤꯕ꯭ꯔꯥ? ꯀꯀꯥ ꯅꯪꯒꯤ ꯅꯆꯥꯗꯣ ꯑꯔꯨꯕ ꯂꯣꯛꯅꯨꯡꯗ ꯂꯩꯔꯝꯂꯅꯤ, ꯁꯤꯕ ꯆꯪꯕ ꯈꯪꯗꯦ, ꯅꯣꯡꯁꯦ ꯍꯥꯡꯂꯒ ꯊꯤꯁꯤ ꯍꯥꯏꯗꯧꯔꯤꯕ꯭ꯔꯥ?" ꯕꯣꯏ ꯃꯃꯥꯏ ꯇꯞꯅ ꯅꯣꯟꯊꯈ꯭ꯔꯦ꯫ ꯍꯥꯏꯐꯝ ꯈꯪꯗ ꯂꯦꯞꯇꯨꯅ ꯂꯩ ꯃꯥꯁꯨ꯫ ꯀꯅꯥꯅ ꯀꯔꯤꯒꯤꯗꯃꯛ ꯏꯟꯊꯕ ꯅꯠꯇ꯭ꯔꯒ ꯃꯊꯟꯇ ꯆꯣꯡꯊꯈꯤꯕꯕꯨ ꯑꯣꯏꯔꯤꯕ꯭ꯔꯥ ꯍꯥꯏꯕ ꯃꯔꯝ ꯑꯗꯨ ꯊꯤꯔꯨꯗ꯭ꯔꯦ꯫ ꯃꯤꯀꯨꯞꯇꯨꯗ ꯂꯥꯏꯖꯕꯨ ꯐꯪꯕ ꯍꯥꯏꯕꯁꯤꯅ ꯃꯈꯣꯏꯒꯤ ꯑꯍꯥꯟꯕ ꯋꯥꯈꯜ ꯑꯣꯏꯈ꯭ꯔꯦ꯫ ꯑꯗꯨꯕꯨ ꯅꯣꯡꯗꯨ ꯑꯗꯨꯛꯀꯤ ꯃꯇꯤꯛ ꯀꯟꯁꯤꯜꯂꯛꯂꯦ꯫ ꯏꯆꯨꯝ ꯆꯨꯝꯅ ꯂꯦꯞꯂꯝꯕ ꯁꯦꯛꯃꯥꯏꯗꯣ ꯆꯤꯡꯂꯩꯕꯥꯛ ꯃꯍꯤ ꯑꯣꯟꯗꯨꯅ ꯃꯇꯨꯝ ꯃꯇꯨꯝ ꯀꯤꯟꯊꯈꯤꯒꯗꯧꯕꯒꯨꯝ ꯐꯥꯎꯔꯛꯂꯦ꯫ ꯐꯅꯃꯛ ꯅꯨꯡꯁꯤꯒꯤ ꯃꯔꯨ ꯑꯣꯏꯕ ꯃꯤꯑꯣꯏ ꯑꯃꯅꯤ ꯈꯜꯂꯕꯁꯨ, ꯐꯤꯕꯝꯗꯨ ꯌꯧꯔꯛꯂꯕꯗ ꯔꯣꯕꯔꯠ ꯇꯞꯅ ꯍꯥꯏꯔꯛꯏ, "ꯂꯥꯛꯑꯣ, ꯍꯟꯅꯕ ꯇꯧꯔꯁꯦ꯫ ꯑꯩꯈꯣꯏꯅ ꯂꯩꯔꯤꯁꯦ ꯌꯥꯝ ꯁꯦꯐ ꯑꯣꯏꯗ꯭ꯔꯦ꯫ ꯁꯨꯃꯥꯏꯅ ꯊꯤꯕ ꯑꯣꯏꯔꯔꯣꯏ꯫ ꯀꯀꯥ ꯆꯥꯎꯕꯗ ꯄꯥꯎ ꯄꯤꯔꯒ ꯑꯍꯦꯟꯕ ꯎꯄꯥꯏ ꯇꯧꯔꯒ ꯊꯤꯅꯕ ꯍꯣꯠꯅꯔꯁꯦ꯫" ꯈꯣꯡꯗꯨ ꯐꯅ ꯊꯥꯡꯅꯤꯡꯗ꯭ꯔꯕꯁꯨ ꯃꯍꯧꯁꯥꯒꯤ ꯂꯥꯏꯔꯦꯝꯕꯤꯅ ꯃꯈꯣꯏꯕꯨ ꯀꯣꯏꯇꯥꯟ ꯇꯥꯜꯂꯛꯂꯦ꯫ ꯑꯗꯨꯝꯅ ꯇꯣꯛꯀꯦ ꯍꯥꯏꯕꯒꯤ ꯑꯁꯥ ꯇꯧꯕ ꯅꯠꯇꯦ꯫ ꯈꯣꯡꯅ ꯀꯨꯝꯕ ꯌꯥꯗ꯭ꯔꯕꯅꯤꯅ ꯑꯇꯣꯞꯄ ꯎꯄꯥꯏ ꯊꯤꯔꯒꯦ ꯂꯦꯞꯅꯈꯤꯕꯅꯤ꯫ ꯃꯆꯥꯒꯤ ꯄꯥꯎ ꯇꯥꯕꯗ ꯆꯥꯎꯕꯗꯤ ꯑꯉꯥꯎꯕꯒꯨꯝ ꯅꯨꯡꯁꯤꯒꯤ ꯅꯥꯛꯇ ꯆꯦꯜꯂꯛꯂꯦ꯫ ꯀꯣꯅꯨꯡ ꯍꯨꯞꯇꯨꯅ ꯇꯥꯕ ꯄꯥꯎ ꯅꯠꯇꯦ, ꯃꯈꯣꯏ ꯑꯃ ꯑꯅꯤ ꯃꯔꯨ ꯑꯣꯏꯕ ꯃꯤ ꯈꯔ ꯈꯛꯇꯅꯤ꯫ ꯍꯥꯏꯅ ꯍꯥꯏꯅ ꯅꯨꯡꯁꯤ ꯃꯊꯥ ꯁꯥꯅ ꯂꯩꯔꯝꯂꯦ ꯐꯝꯗꯨꯅ꯫ ꯆꯥꯎꯕ ꯄꯥꯈꯠꯅ ꯆꯦꯟꯁꯤꯜꯂꯛꯂꯒ ꯍꯥꯏꯔꯛꯏ, "ꯁꯅꯥꯈ꯭ꯌꯥ ꯏꯕꯦꯝꯃ, ꯑꯩꯒꯤ ꯏꯆꯥꯗꯣ ꯑꯃꯨꯛꯇ ꯐꯪꯅꯕ ꯊꯤꯕꯤꯌꯨ꯫ ꯁꯤꯖꯔꯒꯦ ꯍꯥꯏꯕꯒꯨꯝ ꯃꯁꯥꯅ ꯆꯤꯡꯗꯒꯤ ꯆꯣꯡꯊꯈꯤꯕꯅꯤ ꯍꯥꯏꯗꯨꯅ ꯅꯤꯝꯐꯨ ꯅꯤꯝꯐꯨ ꯉꯥꯡꯅꯔꯤꯕꯁꯦ ꯊꯥꯖꯕꯤꯒꯅꯨ꯫ ꯑꯩꯒꯤ ꯏꯆꯥꯗꯣ ꯑꯗꯨꯛ ꯍꯛꯅ ꯋꯥꯈꯜ ꯄꯤꯛꯇꯕꯅꯤ꯫ ꯑꯗꯨꯒꯨꯝꯕ ꯋꯥꯈꯜ ꯀꯩꯗꯧꯅꯨꯡꯗ ꯃꯥꯅ ꯂꯥꯝꯁꯤꯜꯂꯒ ꯈꯜꯂꯝꯂꯣꯏ꯫ ꯅꯣꯡꯉꯥꯜꯂꯝꯗꯥꯏ ꯑꯩꯒ ꯍꯔꯥꯎ ꯍꯔꯥꯎ ꯋꯥꯔꯤ ꯁꯥꯈꯤꯕꯅꯤ꯫ ꯏꯆꯥꯗꯣ ꯐꯪꯅꯕ ꯊꯤꯕꯤꯌꯨ ꯏꯕꯦꯝꯃ꯫" ꯅꯨꯡꯁꯤ ꯅꯨꯡꯉꯥꯏꯇꯅ ꯌꯦꯡꯂꯛꯏ꯫ "ꯑꯗꯨꯝꯅ ꯄꯨꯛꯅꯤꯡ ꯁꯣꯟꯊꯕꯤꯒꯅꯣ ꯀꯀꯥ꯫ ꯁꯤꯗ ꯆꯨꯔꯤꯕ ꯅꯣꯡꯁꯤꯒꯨꯝꯅ ꯆꯤꯡꯗꯁꯨ ꯆꯨꯔꯤ ꯇꯥꯛꯄꯤꯔꯛꯂꯦ꯫ ꯀꯨꯝꯗꯨꯅ ꯊꯤꯍꯟꯕ ꯃꯤꯁꯤꯡꯁꯨ ꯅꯣꯡꯁꯤꯅ ꯃꯈꯥ ꯆꯠꯊꯕ ꯌꯥꯗ꯭ꯔꯗꯨꯅ ꯀꯥꯈꯠꯂꯛꯂꯦ꯫ ꯃꯐꯝꯗꯣ ꯂꯣꯛꯁꯞ ꯑꯣꯏꯕꯅ ꯍꯦꯂꯤꯀꯣꯞꯇꯔ ꯊꯥꯖꯤꯟꯕꯁꯨ ꯌꯥꯝꯅ ꯈꯨꯗꯣꯡꯊꯤꯅꯤꯡꯉꯥꯏ ꯑꯣꯏꯔꯤ꯫ ꯑꯗꯨꯕꯨ ꯀꯀꯥ, ꯅꯣꯡꯁꯤ ꯈꯤꯇꯪ ꯄꯥꯊꯔꯛꯈꯤꯁꯅꯨ, ꯑꯉꯥꯡꯗꯣ ꯀꯔꯤꯁꯨ ꯇꯧꯔꯣꯏ꯫" ꯃꯆꯤꯟꯅ ꯀꯔꯤꯁꯨ ꯇꯧꯔꯣꯏ ꯍꯥꯏꯗꯨꯅ ꯂꯥꯏꯅ ꯊꯥꯗꯣꯛꯄꯤꯔꯛꯂꯦ꯫ ꯎꯄꯥꯏ ꯂꯩꯇ꯭ꯔꯕ ꯂꯥꯏꯔꯕ ꯃꯄꯥꯗꯨꯗꯤ ꯀꯞꯇꯨꯅ ꯊꯃꯣꯏꯗꯣ ꯃꯆꯥꯕꯨ ꯅꯤꯡꯗꯨꯅ ꯊꯣꯔꯛꯂꯦ꯫ ꯆꯥꯎꯕ ꯆꯠꯅ ꯆꯠꯅ ꯋꯥꯈꯜ ꯀꯌꯥ ꯈꯜꯂꯛꯏ꯫ ꯀꯞꯇꯨꯅ ꯂꯩꯊꯣꯛꯄꯒꯤ ꯃꯇꯝ ꯅꯠꯇ꯭ꯔꯦ, ꯀꯞꯄꯒꯤ ꯃꯇꯝ ꯅꯠꯇ꯭ꯔꯦ ꯃꯤꯀꯨꯞꯇꯣ꯫ ꯀꯣꯅꯨꯡꯁꯤꯗ ꯃꯆꯥꯕꯨ ꯊꯋꯥꯏ ꯍꯛꯆꯥꯡ ꯂꯨꯞꯇꯨꯅ ꯊꯤꯕꯤꯅꯕ ꯀꯅꯥꯁꯨ ꯂꯩꯇ꯭ꯔꯦ ꯍꯥꯏꯕ ꯈꯪꯂꯦ꯫ ꯃꯤꯀꯨꯞꯁꯤꯗ ꯆꯥꯎꯕ ꯀꯔꯤꯁꯨ ꯎꯈꯤꯗ꯭ꯔꯦ꯫ ꯁꯨꯞꯅꯇꯒꯤ, ꯁꯨꯞꯅꯇꯒꯤ ꯃꯆꯥꯒꯤ ꯇꯦꯛꯇ ꯀꯥꯏꯗꯕ ꯃꯥꯏꯊꯣꯡ ꯎꯅꯤꯡꯂꯛꯇꯨꯅ ꯋꯥꯈꯜ ꯑꯃꯗ ꯆꯞ ꯌꯨꯡꯅ ꯂꯦꯞꯇꯨꯅ ꯂꯩꯈ꯭ꯔꯦ꯫ ꯕꯪꯒ꯭ꯂꯥꯗꯦꯁꯇ ꯑꯀꯟꯕ ꯁꯥꯏꯀ꯭ꯂꯣꯟꯒꯤ ꯃꯅꯤꯜ ꯂꯩꯕꯅ ꯍꯨꯝꯅꯤ ꯃꯔꯤꯅꯤꯁꯤꯗꯤ ꯌꯥꯝꯅ ꯈꯨꯗꯣꯡꯊꯤꯅꯤꯡꯉꯥꯏ ꯑꯣꯏꯒꯗꯧꯔꯤ꯫ ꯃꯤꯐꯝꯁꯤꯅ ꯅꯦꯁꯅꯦꯜ ꯍꯥꯏꯋꯦ ꯑꯣꯏꯔꯤꯕ ꯀꯥꯡꯄꯣꯛꯄꯤꯒꯤ ꯂꯥꯏꯟꯗ ꯇꯧꯔꯤꯕ ꯕ꯭ꯂꯣꯀꯦꯠꯁꯤꯒꯤ ꯃꯇꯥꯡꯗ ꯑꯣꯏꯔꯁꯨ, ꯈꯨꯗꯛꯇ ꯍꯣꯡꯂꯛꯄ ꯋꯦꯗꯔꯁꯤꯅ ꯊꯕꯛ ꯑꯃꯠꯇ ꯄꯥꯏꯈꯠꯄ ꯌꯥꯔꯣꯏꯗꯧꯔꯦ, ꯍꯪꯒꯠꯆꯕꯅꯤ ꯃꯌꯥꯝꯗ꯫" ꯗꯤꯄꯨꯇꯤ CMꯒ ꯈꯝꯕ꯭ꯔꯥꯡꯅꯅ ꯐꯝꯂꯤꯕ ꯃꯩꯔꯥꯕ ꯃꯃꯥꯏꯗꯣ ꯊꯣꯡꯅꯥꯎꯔꯣꯝꯗ ꯑꯣꯟꯊꯣꯛꯂꯒ ꯌꯦꯡꯉꯤ꯫ ꯅꯣꯡꯗꯨ ꯍꯩꯊꯕ ꯃꯈꯩ ꯆꯨꯔꯝꯂꯦ꯫ ꯃꯤꯅꯤꯁꯇꯔ ꯑꯃꯅ ꯑꯃꯨꯛ ꯃꯈꯥ ꯇꯥꯔꯛꯏ꯫ "ꯑꯆꯨꯝꯕꯅꯤ꯫ ꯃꯍꯧꯁꯥꯒꯤ ꯈꯜ ꯀꯥꯏꯔꯛꯄꯅ ꯑꯏꯪ ꯑꯁꯥꯒꯤ ꯑꯍꯣꯡꯕ ꯌꯥꯝꯅ ꯂꯥꯛꯂꯦ꯫ ꯃꯔꯝꯁꯤꯅ ꯌꯥꯔꯕꯗꯤ ꯁꯥꯏꯀ꯭ꯂꯣꯟꯁꯤꯒꯤ ꯃꯅꯤꯟꯗ ꯃꯅꯤꯄꯨꯔ ꯌꯧꯔꯛꯇꯅ ꯑꯃꯥꯡ ꯑꯇꯥ ꯀꯌꯥ ꯊꯣꯛꯂꯛꯀꯗꯕꯁꯦ ꯃꯥꯡꯖꯧꯅꯅ ꯌꯦꯡꯂꯒ ꯑꯋꯥꯠ ꯑꯄꯥ ꯃꯦꯜꯍꯧꯁꯦ꯫ ꯍꯌꯦꯡ ꯌꯨꯝ ꯀꯩ ꯑꯁꯣꯛ ꯑꯄꯟ ꯂꯩꯔꯛꯂꯒꯅ ꯁꯔꯀꯥꯔꯗ ꯍꯦꯛꯇ ꯇꯥꯏꯅꯔꯛꯀꯅꯤ꯫ ꯁꯔꯀꯥꯔꯗ ꯇꯥꯏꯅꯗ꯭ꯔꯗꯤ ꯀꯅꯥꯗ ꯇꯥꯏꯅꯒꯅꯤ? ꯂꯩꯕꯥꯛꯁꯤꯒꯤ ꯃꯄꯤ ꯃꯄꯥ ꯑꯣꯏꯅ ꯂꯩꯔꯤꯕ ꯃꯈꯣꯏꯗ ꯑꯋꯥꯠ ꯑꯄꯥ ꯃꯦꯟꯕ ꯆꯠꯅꯩ꯫ ꯚꯣꯠ ꯃꯇꯝꯗ ꯈꯛꯇꯔꯥ ꯅꯈꯣꯏꯅ ꯄ꯭ꯔꯖꯥꯕꯨ ꯅꯨꯡꯁꯤꯔꯤꯁꯦ? ꯏꯂꯦꯛꯁꯟ ꯂꯣꯏꯈ꯭ꯔꯗꯤ ꯄ꯭ꯔꯖꯥꯁꯦ ꯀꯩꯁꯨ ꯂꯩꯇꯅ ꯈꯟꯕꯗꯨꯅꯤꯅꯦ꯫" ꯃꯩꯔꯥꯕꯅ ꯋꯥ ꯉꯥꯡꯂꯛꯄꯗꯨꯗ ꯃꯌꯥꯝꯗꯨ ꯇꯨꯃꯤꯟ ꯇꯨꯃꯤꯟ ꯂꯩꯅꯈ꯭ꯔꯦ꯫ ꯅꯨꯄꯥꯗꯣ ꯇꯞꯅ ꯃꯈꯥ ꯇꯥꯔꯛꯏ꯫ "ꯅꯣꯏ ꯂꯩ ꯍꯥꯏꯕꯒꯤ ꯄ꯭ꯔꯖꯥꯒꯤ ꯑꯋꯥꯠꯄ ꯀꯣꯏꯊꯤ ꯊꯤꯔꯒ ꯃꯦꯟꯅꯤꯡꯗ꯭ꯔꯒ ꯀꯔꯝꯅ ꯂꯩꯕꯥꯛ ꯉꯥꯛꯀꯗꯧꯔꯤ? ꯅꯣꯏ ꯃꯌꯥꯝꯅ ꯍꯩꯅꯔꯤꯁꯤ ꯑꯣꯄꯣꯖꯤꯁꯟ ꯄꯥꯔꯇꯤ ꯃꯁꯦꯟ ꯄ꯭ꯔꯦꯁ ꯃꯦꯗꯤꯌꯥꯒꯤ ꯃꯃꯥꯡꯗ ꯍꯨꯟꯗꯨꯅ ꯉꯥꯡꯅꯕꯗꯨꯔꯥ? ꯑꯃꯒ ꯑꯃꯒꯁꯤ ꯍꯣꯏ ꯃꯥꯏ ꯇꯥꯟꯅꯔꯒ ꯂꯩꯕꯥꯛ ꯉꯥꯛꯃꯤꯟꯅꯒꯦ ꯍꯥꯏꯗꯅ ꯍꯨꯏ ꯍꯧꯗꯣꯡꯗꯧꯅ ꯄꯈꯠꯇ ꯈꯠꯅꯕꯗꯣ ꯅꯈꯣꯏꯒꯤ ꯔꯥꯖꯅꯤꯇꯤꯔꯥ? ꯅꯣꯡꯁꯤ ꯂꯦꯞꯇ꯭ꯔꯕꯗꯤ ꯀꯔꯤ ꯑꯣꯏꯔꯛꯄ ꯌꯥꯕꯒꯦ ꯍꯥꯏꯕꯗꯣ ꯈꯟꯅꯔꯒ ꯑꯃꯥꯡ ꯑꯇꯥ ꯊꯣꯛꯇꯅꯕ ꯇꯧꯁꯦ꯫ ꯅꯣꯡꯂꯩ ꯅꯨꯡꯁꯤꯠ ꯇꯧꯔꯛꯀꯅꯤ ꯍꯥꯏꯕꯒꯤ ꯏꯪꯒꯤꯠ ꯐꯪꯂꯕꯗꯤ ꯄꯥꯎꯗꯅꯤ ꯈꯪꯗꯦ, ꯔꯦꯗꯤꯑꯣꯗꯅꯤ ꯈꯪꯗꯦ ꯁꯟꯗꯣꯛꯂꯒ ꯂꯩꯕꯥꯛ ꯃꯌꯥꯝ ꯈꯪꯍꯜꯂꯨ꯫ ꯅꯣꯏ ꯈꯛꯇ ꯀꯥꯁꯤꯗ ꯅꯩꯅꯔꯒ ꯑꯃꯥꯡ ꯑꯇꯥꯗꯒꯤ ꯀꯟꯕ ꯉꯝꯒꯗꯧ ꯅꯠꯇꯦ꯫" ꯄꯣꯂꯤꯇꯤꯁꯤꯌꯟꯁꯤꯡꯗꯨ ꯃꯃꯥꯏ ꯆꯨꯝꯅ ꯂꯩꯕ ꯉꯝꯗꯦ꯫ ꯃꯩꯔꯥꯕꯁꯤ ꯃꯣꯏꯅ ꯌꯥꯝꯅ ꯍꯩꯅꯗꯕꯅꯤ꯫ ꯃꯤꯐꯝꯁꯤꯗ ꯂꯣꯌꯨꯝꯕ ꯂꯥꯛꯂꯗꯤ ꯐꯈ꯭ꯔꯅꯤ ꯈꯟꯗꯨꯅ ꯂꯩꯔꯝꯕꯅꯤ꯫ ꯔꯣꯌꯦꯜ ꯍꯥꯎꯁꯀꯤ ꯃꯦꯝꯕꯔ ꯑꯃꯅ ꯄꯥꯎꯈꯨꯝ ꯄꯤꯔꯛꯏ꯫ "ꯀꯥ ꯍꯦꯟꯅ ꯑꯃꯥꯡ ꯑꯇꯥ ꯊꯣꯛꯇꯅꯕ ꯁꯤꯟꯖꯒꯦ꯫ ꯃꯁꯤꯅ ꯃꯁꯤ ꯑꯣꯏꯔꯦ꯫ ꯑꯗꯨꯒ ꯂꯣꯡꯋꯥ ꯚꯤꯂꯦꯖꯀꯤ ꯅꯤꯡꯊꯧ ꯂꯦꯡꯕꯤꯔꯛꯂꯤꯉꯩꯁꯤꯗ ꯅꯥꯒꯥꯂꯦꯟꯗ ꯁꯥꯔꯤꯕ ꯁ꯭ꯀꯨꯜꯗꯨꯗ ꯑꯩꯈꯣꯏꯒꯤ ꯁꯔꯀꯥꯔꯗꯒꯤꯁꯨ ꯐꯟ ꯈꯔ ꯀꯥꯏꯊꯣꯛꯂꯒ ꯁꯤꯌꯔ ꯇꯧꯁꯦ ꯍꯥꯏꯕꯤꯔꯛꯄꯅꯤ꯫ ꯒꯚꯔꯟꯃꯦꯟꯠꯀꯤ ꯅꯠꯇꯦ, ꯅꯤꯡꯊꯧꯒꯤ ꯑꯣꯏꯕ ꯃꯐꯝꯅꯤ꯫ ꯑꯗꯨꯒ ꯁꯅꯥ ꯀꯣꯅꯨꯡꯗꯁꯨ ꯁꯤꯌꯔ ꯈꯔ ꯊꯝꯕꯤꯔꯛꯅꯕ ꯅꯤꯡꯁꯤꯡꯂꯛꯄꯅꯤ꯫ ꯀꯣꯍꯤꯃꯥꯗ ꯃꯅꯤꯄꯨꯔꯤ ꯌꯥꯝꯅ ꯂꯩꯕꯅꯤꯅ ꯑꯩꯈꯣꯏꯁꯨ ꯃꯁꯤꯒꯤ ꯈꯣꯡꯊꯥꯡꯁꯦ ꯌꯥꯝꯅ ꯐꯕꯅꯤ ꯈꯜꯂꯤ꯫ ꯅꯥꯒꯥꯂꯦꯟꯗ ꯂꯩꯕ ꯁ꯭ꯀꯨꯜ ꯑꯃꯗ ꯃꯅꯤꯄꯨꯔꯗꯒꯤ ꯁꯤꯌꯔ ꯌꯥꯎꯔꯕꯗꯤ ꯑꯩꯈꯣꯏꯒꯤ ꯂꯥꯏꯕꯛ ꯐꯕꯅꯤ ꯍꯥꯏꯅ ꯂꯧꯕ ꯌꯥꯔꯤ꯫" ꯋꯥꯔꯤꯗꯨ ꯄꯨꯊꯣꯔꯛꯇꯨꯅ ꯇꯦꯕꯜꯗꯨꯗ ꯊꯝꯂꯛꯄꯗ ꯃꯩꯔꯥꯕ ꯔꯥꯖꯅꯤꯇꯤ ꯋꯥꯂꯥꯁꯤꯡꯒꯤ ꯃꯥꯏꯊꯣꯡꯗꯨ ꯎꯔꯦ꯫ ꯇꯥꯅꯤꯡꯗꯦ ꯍꯥꯏꯕ ꯈꯪꯉꯤ꯫ ꯑꯗꯨꯕꯨ ꯃꯥ ꯅꯝꯗꯅ ꯁꯦꯌꯔ ꯄꯤꯒꯗꯧꯔꯤ꯫ ꯁꯔꯀꯥꯔꯗꯒꯤ ꯀꯥꯏꯊꯔꯛꯄ ꯄꯩꯁꯥꯁꯤꯡ ꯀꯣꯅꯨꯡꯗ ꯐꯟ ꯀꯥꯔꯛꯂꯤꯕꯗꯨ ꯂꯧꯗꯨꯅ ꯃꯥ ꯅꯝꯗꯅ ꯁꯦꯌꯔꯁꯤ ꯄꯤꯒꯗꯧꯔꯤ꯫ ꯃꯈꯣꯏꯒꯤ ꯋꯥꯗꯨ ꯍꯤꯛꯇꯣꯛꯂꯨꯕ ꯃꯇꯥꯡ ꯆꯥꯗ꯭ꯔꯤ ꯈꯟꯅ ꯗꯤꯄꯨꯇꯤ CMꯗꯨ ꯆꯦꯌꯔꯗꯒꯤ ꯃꯆꯤ ꯈꯖꯤꯛ ꯂꯦꯡꯂꯛꯏ, ꯋꯥ ꯉꯥꯡꯒꯗꯧꯕꯒꯤ꯫ ꯇꯥꯟꯖꯥꯗꯨꯗ ꯅꯥꯎꯕꯗꯨ ꯇꯔꯪ ꯑꯃꯗ ꯊꯥ ꯊꯥ ꯆꯪꯂꯛꯏ꯫ ꯃꯤꯐꯝꯗꯨꯕꯨ ꯏꯀꯥꯏ ꯈꯨꯝꯅꯗꯕ ꯅꯠꯇꯦ, ꯇꯥꯔꯤꯕ ꯄꯥꯎꯗꯨꯗ ꯃꯥ ꯏꯉꯥꯎ ꯉꯥꯎꯈ꯭ꯔꯦ꯫ ꯃꯩꯔꯥꯕꯁꯨ ꯃꯇꯧꯗꯨꯗ ꯀꯔꯤ ꯇꯧꯔꯕꯅꯣ ꯈꯟꯅ ꯌꯦꯡꯉꯤ꯫ ꯌꯦꯡꯅ ꯌꯦꯡꯅ ꯅꯥꯎꯕ ꯇꯞꯅ ꯆꯪꯁꯤꯜꯂꯛꯂꯒ ꯅꯥꯀꯣꯡ ꯃꯌꯥꯗ ꯆꯤꯔꯣꯜ ꯇꯧꯔꯝꯂꯦ꯫ ꯃꯤꯀꯨꯞ ꯐꯥꯗꯅ ꯄ꯭ꯔꯞ ꯄ꯭ꯔꯞ ꯑꯃꯨꯛ ꯊꯣꯛꯈ꯭ꯔꯦ ꯅꯥꯎꯕ꯫ ꯍꯥꯏꯔꯝꯂꯤꯕ ꯋꯥꯍꯩꯗꯨꯅ ꯃꯥꯒꯤ ꯊꯃꯣꯏꯗ, ꯋꯥꯈꯜꯗ ꯃꯅꯨꯡ ꯌꯧꯅ ꯆꯪꯁꯤꯟꯈꯤꯗꯨꯅ ꯃꯥꯒꯤ ꯄꯨꯛꯅꯤꯡ ꯂꯧꯁꯤꯡ ꯃꯥꯡꯈꯤꯗꯅꯕ ꯃꯩꯔꯥꯕ ꯃꯇꯤꯟꯗꯨ ꯇꯞꯅ ꯌꯣꯟꯊꯔꯒ ꯃꯌꯥꯝꯗꯨꯗ ꯑꯣꯟꯁꯤꯜꯂꯛꯏ꯫ "ꯅꯣꯏꯅ ꯌꯥꯅꯤꯡꯉꯁꯨ ꯌꯥꯅꯤꯡꯗ꯭ꯔꯕꯁꯨ ꯑꯩꯗꯤ ꯇꯧꯔꯒꯦ ꯂꯦꯞꯂꯕꯅꯤ꯫ ꯑꯩꯒꯤ ꯑꯄꯥꯝꯕꯁꯤ ꯃꯌꯥꯝꯅ ꯏꯀꯥꯏ ꯈꯨꯝꯅꯐꯝ ꯊꯣꯛꯄ꯭ꯔꯥ ꯈꯜꯂꯤ꯫ ꯑꯃꯔꯣꯝꯗꯁꯨ ꯀꯣꯅꯨꯡ ꯈꯛꯇꯒꯤ ꯅꯠꯇꯦ, ꯃꯅꯤꯄꯨꯔ ꯄꯨꯝꯅꯃꯛꯀꯤꯅꯤ꯫" ꯋꯥꯍꯩꯗꯨ ꯍꯥꯏꯕꯒ ꯃꯈꯥ ꯇꯥꯔꯛꯄ ꯑꯇꯩ ꯋꯥꯍꯩ ꯍꯥꯏꯒꯦ ꯍꯣꯠꯅꯕꯅꯤ꯫ ꯑꯗꯨꯕꯨ ꯋꯥꯈꯜꯗ ꯀꯔꯤꯁꯨ ꯊꯣꯛꯂꯛꯈꯤꯗ꯭ꯔꯦ꯫ ꯇꯦꯕꯜꯗ ꯊꯝꯂꯤꯕ ꯃꯈꯨꯠꯇꯣ ꯏꯄꯪ ꯄꯪꯁꯤꯜꯂꯛꯄꯒꯨꯝꯅ ꯃꯩꯔꯥꯕ ꯃꯈꯨꯠ ꯇꯞꯅ ꯂꯧꯗꯨꯅ ꯄꯨꯔꯛꯂꯒ ꯇꯦꯕꯜ ꯃꯈꯥꯗ ꯊꯝꯃꯤ꯫ ꯗꯤꯄꯨꯇꯤ ꯑꯗꯨꯅ ꯋꯥ ꯉꯥꯛꯂꯤꯕꯗꯨ ꯃꯈꯥ ꯇꯥꯏ꯫ ꯑꯗꯨꯕꯨ ꯋꯥꯍꯩꯗꯨꯗꯤ ꯂꯧꯁꯤꯟꯐꯝ ꯈꯪꯗ꯭ꯔꯦ, ꯅꯥꯗ ꯆꯪꯈꯤꯗ꯭ꯔꯦ꯫ ꯑꯗꯨꯝꯅ ꯉꯥꯏꯍꯥꯛ ꯂꯩꯔꯝꯂꯒ ꯄꯨꯛ ꯍꯧꯒꯠꯂꯛꯂꯦ ꯃꯩꯔꯥꯕ꯫ ꯃꯌꯥꯝꯗꯨ ꯃꯉꯣꯟꯗ ꯂꯣꯏꯅ ꯇꯤꯡꯉꯛ ꯇꯤꯡꯉꯛ ꯌꯦꯡꯂꯛꯂꯦ꯫ ꯑꯗꯨꯕꯨ ꯃꯤꯠꯌꯦꯡꯁꯤꯡꯗꯨ ꯎꯁꯤꯟꯈꯤꯗ꯭ꯔꯦ꯫ ꯀꯥꯗꯨꯗꯒꯤ ꯈꯣꯡꯂꯩ ꯊꯨꯅ ꯊꯣꯔꯛꯏ꯫ ꯅꯥꯎꯕ ꯃꯄꯥꯟꯗ ꯃꯊꯥ ꯁꯥꯅ ꯀꯣꯏꯆꯠ ꯆꯠꯇꯨꯅ ꯂꯩꯔꯝꯃꯤ꯫ ꯃꯩꯔꯥꯕ ꯎꯕꯗ ꯊꯥ ꯊꯥ ꯆꯦꯟꯁꯤꯜꯂꯛꯏ꯫ "ꯀꯝꯗꯧꯅꯤ ꯌꯥꯝꯕꯨꯡ? ꯀꯣꯅꯨꯡꯗꯗꯤ ꯏ ꯄꯥꯎ ꯀꯌꯥ ꯇꯥꯍꯧꯗꯦ, ꯎꯈ꯭ꯔꯨꯜꯗꯗꯤ ꯏꯔꯥꯡ ꯂꯥꯡꯅꯔꯦ ꯍꯥꯏ꯫ ꯅꯣꯡꯂꯛꯁꯤꯗ ꯃꯌꯥꯝꯅ ꯊꯤꯕꯁꯨ ꯀꯨꯝꯊꯔꯨꯔ ꯃꯥꯜꯂꯦ꯫" ꯅꯥꯎꯕꯅ ꯉꯥꯡꯂꯤꯕꯗꯨ ꯇꯥꯏ꯫ ꯇꯥ ꯇꯥꯅ ꯈꯣꯡꯊꯥꯡꯗꯤ ꯂꯦꯞꯇꯦ꯫ ꯃꯥꯕꯨ ꯇꯥꯟꯅꯕꯗ ꯑꯋꯥꯕ ꯑꯃꯅꯤ ꯅꯨꯄꯥ ꯃꯆꯥꯗꯣ꯫ ꯃꯩꯔꯥꯕꯕꯨ ꯇꯒꯨꯞ ꯇꯒꯨꯞ ꯌꯦꯡꯂꯒ ꯌꯥꯝꯅ ꯍꯥꯏꯅꯤꯡꯗꯕ ꯋꯥ ꯑꯃ ꯍꯥꯏꯔꯛꯏ꯫ "ꯇꯥꯁꯤꯟꯈ꯭ꯔꯤꯕꯗꯨ ꯂꯣꯛꯆꯞꯇꯅꯤ ꯍꯥꯏ꯫ ꯈꯣꯡꯅ ꯀꯨꯝꯕꯁꯨ ꯌꯥꯔꯣꯏ꯫ ꯐꯪꯒꯅꯤ ꯍꯥꯏꯕ ꯊꯥꯖꯗ꯭ꯔꯦ꯫ ꯐꯪꯂꯕꯁꯨ ꯏꯕꯦꯝꯃ ꯁꯅꯥꯗꯣ ꯍꯤꯡꯅ ꯐꯪꯒꯗꯕ ꯃꯥꯟꯗ꯭ꯔꯦ ꯌꯥꯝꯕꯨꯡ꯫" ꯃꯩꯔꯥꯕ ꯆꯞ ꯂꯦꯞꯂꯒ ꯅꯥꯎꯕꯗ ꯌꯦꯡꯂꯛꯏ꯫ ꯃꯥꯏꯊꯣꯡꯗ ꯎꯕꯗ ꯅꯥꯎꯕ ꯇꯨ ꯆꯨꯡꯈ꯭ꯔꯦ꯫ ꯑꯗꯨꯒꯨꯝꯕ ꯃꯩꯔꯥꯕꯒꯤ ꯁꯛꯇꯝꯗꯨ ꯎꯈꯤꯗꯕ ꯀꯨꯏꯔꯦ꯫ ꯃꯤꯍꯨꯜ ꯌꯥꯡꯅ ꯆꯣꯡꯂꯝꯒꯅꯤ ꯈꯪꯉꯤ꯫ ꯄꯨꯛꯅꯤꯡ ꯋꯥꯈꯜ ꯏꯐꯥꯏ ꯐꯥꯏꯔꯝꯒꯅꯤ꯫ ꯃꯥꯕꯨ ꯃꯨꯟꯅ ꯌꯦꯡꯂꯒ ꯏꯇꯞ ꯇꯞꯅ ꯍꯥꯏꯔꯛꯏ, "ꯅꯥꯎꯕ, ꯃꯥ ꯀꯩꯁꯨ ꯇꯧꯔꯣꯏ꯫ ꯑꯩꯒꯤ ꯑꯌꯥꯕ ꯌꯥꯎꯗꯅ ꯁꯤꯕ ꯌꯥꯕ ꯃꯤ ꯅꯠꯇꯦ꯫ ꯆꯠꯂꯣ, DCMꯗꯣ ꯑꯩꯒ ꯇꯣꯉꯥꯟꯅ ꯋꯥꯔꯤ ꯁꯥꯁꯦ ꯍꯥꯏꯌꯨ꯫" ꯋꯥꯍꯩꯗꯨ ꯍꯥꯏꯈ꯭ꯔꯒ ꯇꯞꯂꯞꯅ ꯃꯈꯥ ꯇꯥꯔꯛꯏ, "ꯔꯤꯀ꯭ꯋꯦꯁꯅꯤ ꯍꯥꯏꯌꯨ꯫" ꯃꯥꯅ ꯉꯝꯗꯨꯅ ꯉꯥꯡꯅꯤꯡ ꯉꯥꯡꯅꯤꯡꯕ ꯉꯥꯡꯕ, ꯒꯨꯟꯗꯥ ꯁꯥꯕ ꯈꯛꯇꯅ ꯃꯊꯧ ꯑꯣꯏꯕ, ꯃꯥꯒꯤ ꯌꯥꯝꯕꯨꯡꯅ ꯔꯥꯖꯅꯤꯇꯤ ꯋꯥꯂꯥ ꯑꯃꯗ ꯔꯤꯀ꯭ꯋꯦꯁ ꯇꯧꯒꯗꯧꯔꯤ ꯍꯥꯏꯕ ꯋꯥꯍꯩꯗꯨꯗ ꯅꯥꯎꯕ ꯏꯉꯛ ꯉꯛꯈ꯭ꯔꯦ꯫ ꯑꯗꯨꯕꯨ ꯃꯥ ꯍꯧꯖꯤꯛ ꯉꯛꯇꯨꯅ ꯂꯩꯕ ꯌꯥꯕ ꯃꯇꯝ ꯅꯠꯇ꯭ꯔꯦ꯫ ꯇꯨꯡ ꯍꯟꯗꯨꯅ ꯃꯩꯔꯥꯕꯅ ꯄꯥꯝꯂꯤꯕꯗꯨꯃꯛ ꯄꯥꯡꯊꯣꯛꯅꯕ ꯆꯠꯈꯤ꯫ ꯃꯇꯝꯒꯤ ꯑꯋꯥꯕꯗꯤ ꯃꯈꯜ ꯃꯈꯜꯅꯤ꯫ ꯇꯣꯞ ꯇꯣꯞꯄ ꯃꯍꯥꯎ ꯀꯌꯥ ꯄꯤꯗꯨꯅ ꯑꯩꯈꯣꯏꯕꯨ ꯅꯨꯡꯉꯥꯏꯅ ꯍꯤꯡꯍꯟꯗꯦ꯫ ꯃꯩꯈꯨꯅ ꯏꯀꯣꯏ ꯀꯣꯏꯁꯤꯜꯂꯛ, ꯃꯤꯠ ꯄꯥꯡꯕꯁꯨ ꯉꯝꯗ꯫ ꯂꯃꯨꯛꯅꯔꯕ ꯂꯝꯕꯤꯗ ꯃꯩꯈꯨ ꯀꯥꯔꯕ ꯋꯥꯈꯜꯁꯤꯅ ꯀꯌꯥꯕꯨ ꯀꯨꯏꯅ ꯂꯝꯖꯤꯡꯕꯤꯒꯅꯤ? ꯊꯃꯣꯏꯗꯒꯤ ꯐꯥꯎꯔꯤ ꯏꯅꯛ ꯅꯛꯄ, ꯌꯥꯝꯅ ꯅꯛꯄ ꯀꯅꯥꯒꯨꯝ꯫ ꯋꯥꯈꯜꯅ ꯋꯥꯔꯤ, ꯄꯨꯛꯅꯤꯡꯅ ꯀꯞꯂꯤ꯫ ꯃꯄꯥꯜ ꯊꯣꯡꯗꯗꯤ ꯑꯍꯦꯟꯕ ꯃꯇꯧ ꯎꯠꯇꯅꯕ ꯍꯣꯠꯅꯕꯗ ꯑꯋꯥꯕ ꯑꯃ ꯑꯣꯏꯔꯤꯗꯣ꯫ ꯅꯣꯡꯂꯤꯛ ꯃꯥꯅ ꯀꯜꯂꯤꯕ ꯃꯈꯩ ꯃꯤꯍꯨꯜꯒꯤ ꯈꯣꯡꯖꯦꯜꯁꯨ ꯍꯦꯟꯒꯠꯂꯤ꯫ ꯑꯏꯪꯕ ꯅꯣꯡꯅ ꯆꯣꯠꯍꯜꯂꯕꯁꯨ ꯃꯊꯣꯡ ꯈꯪꯗꯕ ꯍꯨꯃꯥꯡꯅ ꯃꯥꯏꯊꯣꯡꯒꯤ ꯃꯆꯤ ꯃꯆꯤꯗ ꯆꯦꯟꯊꯔꯛꯂꯦ꯫ ꯅꯣꯡ ꯃꯔꯛꯇꯨꯗ ꯊꯣꯡꯒꯥꯜꯗꯒꯤ ꯆꯪꯉꯛꯂꯤꯕ ꯃꯈꯣꯏꯕꯨ ꯎꯕꯗ ꯃꯥꯡꯒꯣꯜꯗ ꯍꯪꯒꯠ ꯍꯟꯗꯥ ꯆꯠꯂꯝꯕ ꯊꯕꯥ ꯃꯆꯥꯒꯤ ꯅꯥꯛꯇ ꯆꯦꯟꯁꯤꯜꯂꯛꯏ꯫ ꯂꯥꯡꯇꯛꯅꯅ ꯍꯪꯉꯤ, ꯆꯞ ꯂꯦꯞꯇꯨꯅ, "ꯏꯕꯨꯡꯉꯣ, ꯑꯉꯥꯡꯗꯨ ꯐꯪꯂꯕ꯭ꯔꯥ? ꯀꯗꯥꯏꯗ ꯂꯩꯔꯝꯂꯦ? ꯃꯁꯥ ꯀꯩꯁꯨ ꯇꯧꯗꯕ꯭ꯔꯥ? ꯃꯈꯣꯡꯗꯨ ꯐꯠꯈꯤꯗ꯭ꯔꯤꯕꯅꯤꯅꯦ ꯑꯉꯥꯡꯗꯣ꯫" ꯂꯤꯌꯣ ꯃꯃꯥꯗ ꯃꯨꯟꯅ ꯌꯦꯡꯂꯛꯏ꯫ ꯑꯗꯨꯒꯨꯝꯂꯕ ꯃꯃꯥꯒꯤ ꯂꯥꯡꯇꯛꯅꯕ ꯁꯛꯇꯝꯗꯣ ꯀꯨꯏꯅ ꯎꯔꯨꯗ꯭ꯔꯕꯅꯤ꯫ ꯃꯆꯥ ꯀꯥꯏꯅꯕꯒꯤ ꯃꯩꯅ ꯉꯧꯔꯤꯕ ꯃꯃꯥꯗ ꯑꯁꯤꯒꯨꯝꯕ ꯊꯧꯗꯣꯛ ꯑꯃ ꯎꯍꯟꯕꯁꯦ ꯃꯥ ꯄꯥꯝꯗꯦ꯫ ꯑꯗꯨꯕꯨ ꯀꯔꯤꯗꯤ ꯎꯄꯥꯏ ꯂꯩꯔꯤ? ꯏꯇꯞ ꯇꯞꯅ ꯍꯥꯏꯔꯤ, "ꯅꯣꯡ ꯃꯔꯛꯁꯤꯗ ꯅꯁꯥꯗꯣ ꯅꯥꯔꯅꯤ ꯏꯃꯥ꯫ ꯃꯅꯨꯡ ꯆꯪꯁꯤ꯫ ꯏꯃꯨꯡꯗ ꯆꯨꯝꯅ ꯂꯩꯔꯝꯕ ꯌꯥꯗ꯭ꯔꯥ?" ꯊꯕꯥ ꯍꯟꯗꯦ꯫ ꯈꯣꯟꯖꯦꯜꯗꯨ ꯇꯅꯤꯛ ꯇꯅꯤꯛ ꯈꯨꯝꯂꯛꯏ, "ꯏꯕꯨꯡꯉꯣ, ꯏꯃꯥ ꯇꯨꯃꯤꯟꯅ ꯂꯩꯕ ꯉꯝꯗꯦ꯫ ꯑꯩꯒꯤ ꯏꯆꯥꯁꯨ ꯁꯨꯝꯅ ꯃꯐꯝ ꯈꯪꯈꯤꯗꯕꯅꯤꯅꯦ꯫ ꯃꯆꯥ ꯀꯥꯏꯅꯕꯒꯤ ꯃꯩꯆꯥꯛ ꯑꯩ ꯃꯨꯟꯅ ꯈꯪꯏ꯫ ꯑꯉꯥꯡꯗꯨ ꯀꯅꯥ ꯂꯩꯖꯕ ꯅꯠꯇꯦ꯫ ꯃꯄꯥꯗꯨꯅ ꯃꯆꯥꯕꯨ ꯍꯜꯂꯛꯄ ꯉꯥꯏꯔꯝꯒꯅꯤ꯫ ꯑꯩꯅ ꯍꯪꯂꯤꯕꯁꯦ ꯈꯨꯝꯃꯨ, ꯃꯥꯕꯨ ꯐꯪꯂꯕ꯭ꯔꯥ ꯍꯥꯏꯕꯅꯤ꯫" ꯂꯤꯌꯣ ꯈꯨꯝꯗꯦ, ꯃꯃꯥꯕꯨ ꯀꯣꯜꯂꯒ ꯃꯅꯨꯡꯗ ꯄꯨꯁꯤꯟꯅꯕ ꯍꯣꯠꯅꯩ꯫ ꯃꯇꯧꯁꯤꯡꯗꯨ ꯌꯦꯡꯂꯝꯂꯒ ꯕꯣꯏ ꯃꯊꯥ ꯁꯥꯅ ꯔꯣꯕꯔꯠꯇ ꯑꯣꯟꯁꯤꯜꯂꯛꯏ꯫ "ꯀꯃꯥꯏꯅ ꯇꯧꯗꯣꯏꯅꯣ ꯁꯤꯕꯣ? ꯀꯀꯥ ꯆꯥꯎꯕꯅ ꯄꯥꯎꯁꯦ ꯇꯥꯔ ꯀꯔꯤ ꯑꯣꯏꯅꯤ? ꯀꯔꯤꯒꯤꯅꯣ ꯃꯌꯥꯝꯁꯤꯅ ꯑꯁꯨꯛ ꯊꯧꯋꯥ ꯁꯥꯗ꯭ꯔꯤꯁꯦ? ꯈꯣꯡꯅ ꯆꯪꯂꯒ ꯊꯤꯕ ꯌꯥꯔꯣꯏ, ꯀꯣꯅꯨꯡꯗꯒꯤ ꯍꯦꯂꯤꯀꯣꯞꯇꯔ ꯊꯥꯔꯛꯑꯣ ꯍꯥꯏꯈꯤꯕꯗꯤ ꯄꯨꯡ ꯀꯌꯥ ꯍꯥꯏꯔꯛꯂꯦ ꯌꯦꯡꯉꯨ꯫ ꯍꯧꯖꯤꯛ ꯅꯨꯃꯤꯗꯥꯡ ꯋꯥꯏꯔꯝ ꯑꯣꯏꯗꯧꯔꯦ꯫" ꯔꯣꯕꯔꯠ ꯈꯨꯝꯂꯝꯗ꯭ꯔꯦ꯫ ꯅꯣꯡꯂꯛꯇ ꯆꯨꯝꯗ꯭ꯔꯤꯡ ꯑꯃꯨꯛ ꯊꯣꯛꯈ꯭ꯔꯦ꯫ ꯃꯥꯡꯒꯣꯜꯒꯤ ꯃꯆꯤꯗ ꯃꯃꯥꯕꯨ ꯇꯞꯅ ꯐꯝꯍꯜꯂꯤ꯫ ꯂꯤꯑꯣꯗꯣ ꯀꯔꯤ ꯇꯧꯒꯗꯕꯅꯣ ꯉꯥꯎꯔꯦ꯫ ꯃꯇꯝꯗꯨ ꯁꯨꯝ ꯁꯨꯝ ꯍꯧꯖꯤꯟꯈꯤꯕꯅ ꯅꯨꯃꯤꯠ ꯇꯥꯁꯤꯜꯂꯛꯂꯦ꯫ ꯅꯣꯡꯅ ꯃꯥꯏꯀꯩ ꯃꯔꯤ ꯀꯨꯞꯈ꯭ꯔꯦ꯫ ꯇꯥꯟꯖꯥꯗꯨꯗ ꯕꯣꯏ ꯆꯪꯁꯤꯜꯂꯛꯂꯒ ꯇꯞꯅ ꯍꯥꯏꯔꯛꯏ, "ꯍꯦꯂꯤꯀꯣꯞꯇꯔꯗꯨ ꯊꯥꯔꯛꯑꯁꯨ ꯄꯥꯏꯕ ꯌꯥꯔꯣꯏꯗꯧꯔꯤ ꯅꯤꯡꯁꯦꯟ꯫ ꯅꯨꯡꯁꯤꯠꯁꯤꯁꯨ ꯌꯥꯝ ꯀꯟꯗꯧꯔꯤ꯫ ꯆꯨꯝꯅꯒꯤ ꯅꯨꯡꯁꯤꯠ ꯈꯨꯁꯤꯠꯁꯨ ꯑꯣꯏꯔꯣꯏꯗꯧꯔꯤ꯫" "ꯅꯨꯡꯁꯤꯠꯇꯨ ꯊꯝꯈꯣ꯫ ꯉꯁꯥꯏꯗꯒꯤ ꯍꯥꯏꯈꯤꯕꯗꯣ ꯍꯧꯖꯤꯛꯐꯥꯎ ꯌꯧꯔꯛꯇ꯭ꯔꯤꯁꯤꯅꯤ꯫ ꯀꯣꯅꯨꯡꯅ ꯈꯜꯂꯤꯁꯤ ꯀꯔꯤꯅꯣ? ꯃꯈꯣꯏꯒꯤ ꯃꯤ ꯅꯠꯇ꯭ꯔꯕꯗꯤ ꯁꯤꯕ ꯆꯪꯕ ꯈꯪꯗꯅ ꯂꯩꯔꯁꯨ ꯌꯥꯔꯦ ꯁꯤꯔꯥ?" ꯇꯅꯤꯛ ꯇꯅꯤꯛ ꯂꯩꯔꯝꯕ ꯊꯃꯣꯏꯗꯣ ꯑꯁꯥꯎꯕꯅ ꯄꯨꯝꯌꯣꯝ ꯌꯣꯝꯁꯤꯜꯂꯛꯂꯦ꯫ ꯃꯈꯣꯏꯒꯤ ꯑꯣꯏꯕ ꯃꯤꯁꯤꯡꯗꯨꯅ ꯈꯣꯡꯅ ꯀꯨꯝꯗꯨꯅ ꯊꯤꯕ ꯌꯥꯔꯕꯗꯤ ꯀꯣꯅꯨꯡꯗ ꯍꯥꯏꯖꯔꯝꯂꯣꯏ꯫ ꯑꯗꯨꯕꯨ ꯈꯪꯍꯧꯗꯅ ꯆꯨꯔꯛꯂꯤꯕ ꯅꯣꯡꯖꯨꯁꯤꯅ ꯇꯉꯥꯏ ꯐꯗꯅ ꯀꯣꯅꯨꯡꯗ ꯄꯥꯎ ꯄꯤꯕꯅꯤ꯫ ꯃꯃꯥꯅ ꯒ꯭ꯌꯥꯟ ꯏꯇꯥ ꯇꯥꯗ ꯂꯩꯕꯗꯨ ꯎꯔꯒ ꯂꯤꯑꯣ ꯊꯣꯡꯖꯤꯟꯗ ꯂꯦꯞꯂꯤꯕ ꯑꯍꯣꯟꯗ ꯌꯦꯡꯂꯤ꯫ "ꯑꯍꯣꯟ, ꯏꯃꯥꯁꯤ ꯐꯤ ꯑꯀꯪꯕ ꯍꯣꯡꯍꯜꯂꯣ꯫" ꯑꯋꯣꯟ ꯃꯀꯣꯛ ꯇꯞꯅ ꯅꯣꯝꯂꯒ ꯆꯪꯁꯤꯜꯂꯤ꯫ ꯊꯕꯥ ꯌꯥꯗꯦ, ꯃꯆꯥꯅꯨꯄꯥꯗ ꯑꯣꯟꯁꯤꯜꯂꯛꯏ꯫ "ꯆꯠꯂꯣ ꯏꯕꯨꯡꯉꯣ, ꯀꯣꯅꯨꯡꯕꯨ ꯉꯥꯏꯔꯅꯨ꯫ ꯀꯅꯥ ꯀꯅꯥꯅꯣ ꯄꯥꯎ ꯐꯥꯎꯅꯔꯒ ꯈꯨꯗꯛꯇ ꯐꯪꯅꯕ ꯎꯄꯥꯏ ꯇꯧ꯫ ꯏꯃꯥ ꯈꯨꯝꯕ ꯉꯝꯂꯣꯏ꯫ ꯇꯥ ꯆꯥꯎꯕꯅ ꯃꯆꯥ ꯀꯗꯥꯏ ꯆꯠꯈ꯭ꯔꯦ ꯍꯪꯂꯛꯄꯗ ꯏꯃꯥ ꯈꯨꯝꯕ ꯉꯝꯂꯣꯏ꯫ ꯃꯆꯥꯅ ꯃꯐꯝ ꯈꯪꯗꯅ ꯂꯩꯈꯤꯕꯗ ꯀꯉꯥꯎꯅꯔꯕ ꯃꯃꯥ ꯃꯄꯥꯒꯤ ꯁꯛꯇꯝꯗꯣ ꯑꯩ ꯌꯦꯡꯕ ꯉꯝꯂꯣꯏ꯫ ꯃꯥꯌꯣꯛꯅꯕ ꯉꯝꯂꯣꯏ꯫ ꯆꯠꯂꯣ ꯏꯕꯨꯡꯉꯣ, ꯀꯣꯅꯨꯡꯕꯨ ꯉꯥꯏꯔꯅꯨ꯫" "ꯏꯃꯥ, ꯅꯪ ꯇꯞꯊꯧ꯫ ꯅꯪꯅ ꯑꯗꯨꯃꯥꯏꯅ ꯇꯧꯔꯗꯤ ꯑꯩꯗꯤ ꯇꯧꯐꯝ ꯈꯪꯗ꯭ꯔꯦ ꯏꯃꯥ꯫ ꯁꯅꯥꯗꯣ ꯀꯩꯁꯨ ꯇꯧꯔꯣꯏ꯫" "ꯅꯆꯜꯁꯨ ꯑꯁꯨꯝꯅ ꯃꯐꯝ ꯈꯪꯈꯤꯗꯕꯅꯤ꯫ ꯑꯁꯨꯝꯅ ꯏꯈꯪ ꯈꯪꯍꯧꯗꯅ ꯃꯥꯡꯈꯤꯕꯅꯤ꯫ ꯏꯔꯥꯏ ꯂꯥꯏꯅ ꯁꯥꯟꯅꯕ ꯆꯠꯈ꯭ꯔꯒ ꯅꯪꯅ ꯅꯆꯜꯕꯨ ꯄꯨꯊꯣꯛꯈꯤꯕꯗꯨꯗꯒꯤ ꯌꯨꯝꯁꯤꯗꯒꯤ ꯄꯨꯟꯁꯤꯒꯤ ꯑꯣꯏꯅ ꯈꯣꯡ ꯊꯥꯡꯗꯣꯛꯈꯤꯕꯅꯤ꯫ ꯑꯩꯒꯤ ꯏꯆꯥꯁꯨ ꯑꯁꯨꯝꯅ ꯃꯥꯡꯈꯤꯕꯅꯤ꯫ ꯃꯆꯥ ꯀꯥꯏꯅꯔꯕ ꯃꯃꯥ ꯃꯄꯥꯒꯤ ꯃꯥꯏꯊꯣꯡ ꯑꯩ ꯌꯦꯡꯕ ꯉꯝꯂꯣꯏ ꯏꯕꯨꯡꯉꯣ꯫ ꯑꯉꯥꯡꯗꯣ ꯐꯪꯅꯕ ꯊꯤꯌꯨ꯫ ꯆꯤꯐ ꯃꯤꯅꯤꯁꯇꯔꯒꯤ ꯃꯆꯥ ꯃꯥꯡꯈ꯭ꯔꯦ ꯍꯥꯏꯔꯕꯗꯤ, ꯅꯤꯡꯊꯧꯒꯤ ꯃꯆꯥ ꯃꯥꯡꯈꯤꯕ ꯑꯣꯏꯔꯝꯂꯗꯤ ꯃꯈꯣꯏ ꯑꯁꯨꯝꯅ ꯇꯨꯃꯤꯟꯅ ꯂꯩꯊꯣꯛꯀꯗ꯭ꯔꯥ? ꯀꯔꯤꯁꯨ ꯂꯩꯇꯕ ꯀꯅꯥꯒꯤ ꯃꯆꯥ ꯑꯣꯏꯔꯕꯁꯨ ꯃꯄꯥ ꯃꯃꯥ ꯑꯣꯏꯕꯁꯤꯡꯒꯤ ꯃꯐꯝꯗꯗꯤ ꯄꯨꯝꯅꯃꯛꯇꯒꯤ ꯃꯆꯥꯅ ꯍꯦꯟꯕꯅꯤ꯫ ꯑꯉꯥꯡꯗꯨ ꯊꯤꯌꯨ ꯏꯕꯨꯡꯉꯣ꯫ ꯅꯈꯣꯏ ꯀꯅꯥꯅꯣ ꯀꯣꯅꯨꯡꯗ ꯄꯥꯎ ꯍꯪꯉꯨ꯫" ꯇꯧꯐꯝ ꯈꯪꯗꯕꯅ ꯂꯤꯌꯣ ꯇꯨꯡ ꯍꯜꯂꯒ ꯆꯧꯀ꯭ꯔꯤ ꯑꯃꯗ ꯐꯝꯊꯈ꯭ꯔꯦ꯫ ꯄꯨꯛꯅꯤꯡ ꯋꯥꯈꯜ ꯃꯩ ꯍꯧꯔꯕꯁꯨ ꯇꯥꯔꯤꯕ ꯑꯀꯟꯕ ꯅꯣꯡꯖꯨꯗꯨꯅ ꯃꯈꯣꯏꯒꯤ ꯃꯈꯣꯡ ꯃꯈꯨꯠ ꯄꯨꯟꯁꯤꯟꯈ꯭ꯔꯦ꯫ ꯁꯤꯔꯣꯏ ꯆꯤꯡꯗ ꯄꯛꯁꯤꯜꯂꯝꯕ ꯂꯩꯆꯤꯜꯅ ꯏꯆꯥꯏ ꯆꯥꯏꯊꯣꯔꯛꯇꯨꯅ ꯅꯣꯡꯒꯤ ꯅꯣꯡꯂꯤꯛꯁꯤꯡꯒꯤ ꯃꯇꯨꯡ ꯏꯟꯅꯔꯛꯂꯦ꯫ ꯅꯣꯡꯖꯨ ꯃꯔꯛꯇ ꯂꯩꯆꯤꯜꯅ ꯏꯋꯥꯎ ꯋꯥꯎꯔꯕ ꯃꯤꯀꯨꯞꯇꯨꯗ ꯀꯅꯥꯒꯨꯝꯕ ꯑꯃ ꯊꯣꯡꯒꯥꯜꯗꯒꯤ ꯍꯥꯊꯨ ꯍꯥꯊꯨ ꯆꯪꯂꯛꯄ ꯎꯏ꯫ ꯃꯥꯡꯒꯣꯜꯒꯤ ꯐꯛꯂꯥꯡꯗ ꯉꯥꯗꯨꯅ ꯂꯦꯞꯂꯝꯕ ꯕꯣꯏ ꯆꯨꯝꯅ ꯂꯦꯞꯂꯒ ꯌꯦꯡꯉꯤ꯫ ꯃꯆꯤꯟꯗ ꯇꯞꯅ ꯍꯥꯏꯔꯛꯏ, "ꯀꯀꯥ ꯆꯥꯎꯕꯅꯤ ꯂꯥꯛꯂꯤꯁꯦ꯫" ꯃꯌꯥꯝꯗꯨ ꯂꯣꯏꯅ ꯌꯦꯡꯂꯛꯏ꯫ ꯆꯥꯎꯕꯅ ꯅꯣꯡ ꯃꯔꯛꯇ ꯆꯦꯜꯂꯛꯂꯤꯕꯗꯣ ꯎꯕꯗ ꯊꯕꯥ ꯇꯧꯐꯝ ꯈꯪꯗ ꯀꯞꯂꯒ ꯃꯆꯥꯅꯨꯄꯥꯗ ꯌꯦꯡꯂꯛꯏ꯫ ꯂꯤꯌꯣ ꯐꯝꯂꯝꯕꯗꯒꯤ ꯍꯧꯒꯠꯂꯒ ꯃꯥꯡꯒꯣꯜ ꯃꯆꯤꯟ ꯐꯥꯎ ꯊꯣꯔꯛꯏ꯫ "ꯅꯣꯡ ꯃꯔꯛꯁꯤꯗ ꯀꯔꯤꯅꯣ ꯇꯧꯕꯤꯔꯛꯂꯤꯁꯤꯕꯣ? ꯀꯥꯈꯠꯄꯤꯔꯛꯑꯣ ꯀꯀꯥ꯫" ꯆꯥꯎꯕ ꯀꯅꯥꯁꯨ ꯍꯟꯅ ꯌꯦꯡꯂꯝꯗꯦ꯫ ꯅꯣꯡꯂꯤꯛꯅ ꯄꯨꯡꯂꯨꯞ ꯂꯨꯞꯂꯕꯁꯨ ꯃꯥꯏꯊꯣꯡꯗꯨ ꯀꯞꯂꯨꯕꯒꯤ ꯃꯥꯏꯊꯣꯡꯅꯤ꯫ ꯀꯅꯥ ꯑꯃꯕꯨ ꯍꯟꯅ ꯌꯦꯡꯂꯝꯗ ꯊꯕꯥꯒꯤ ꯅꯥꯛꯇ ꯄ꯭ꯔꯞ ꯄ꯭ꯔꯞ ꯆꯪꯁꯤꯜꯂꯛꯂꯦ꯫ ꯆꯦꯛꯁꯤꯟꯅ ꯀꯣꯟꯗꯨꯅ ꯄꯨꯔꯛꯄ ꯃꯌꯣꯝ ꯑꯃ ꯊꯕꯥꯗ ꯄꯤꯔꯛꯏ꯫ ꯊꯕꯥꯗꯣ ꯀꯔꯤꯅꯣ ꯈꯟꯅ ꯏꯉꯛ ꯉꯛꯂꯦ꯫ ꯃꯌꯥꯝꯗꯨꯁꯨ ꯆꯥꯎꯕꯗ ꯂꯣꯏꯅ ꯌꯦꯡꯂꯤ꯫ ꯆꯥꯎꯕ ꯃꯈꯨꯠ ꯃꯁꯥ ꯅꯤꯛꯏ꯫ ꯃꯁꯥꯗꯨ ꯏꯐꯨꯟ ꯐꯨꯟꯒꯠꯂꯒ ꯋꯥ ꯉꯥꯡꯕ ꯉꯝꯗꯕꯒꯤ ꯑꯋꯥꯕ ꯃꯥꯌꯣꯛꯅꯩ꯫ ꯃꯈꯨꯠꯅ ꯄꯥꯏꯔꯤꯕ ꯃꯌꯣꯝꯗꯨ ꯇꯞꯅ ꯍꯥꯡꯗꯣꯛꯂꯒ ꯃꯗꯨꯗ ꯌꯥꯎꯔꯤꯕ ꯄꯣꯠꯇꯨ ꯊꯕꯥꯗ ꯎꯍꯜꯂꯤ꯫ ꯃꯥꯅꯤ, ꯃꯆꯥ ꯏꯕꯦꯝꯃꯅ ꯃꯥꯡꯈꯤꯕ ꯅꯨꯃꯤꯠ ꯑꯗꯨꯗ ꯁꯦꯠꯈꯤꯕ ꯃꯆꯥꯒꯤ ꯐꯤꯔꯣꯜꯅꯤ꯫ ꯆꯦꯔꯪꯅ ꯌꯣꯝꯂꯒ ꯄꯨꯔꯛꯄꯅ ꯏꯆꯣꯠ ꯆꯣꯠꯇꯦ꯫ ꯃꯆꯤ ꯃꯆꯤꯗ ꯀꯪꯁꯤꯜꯂꯕ ꯏ ꯃꯆꯦꯠꯁꯤꯡ ꯄꯛꯂꯤ꯫ ꯃꯤꯀꯨꯞꯇꯨꯗ ꯆꯤꯡꯖꯥꯎ ꯅꯤꯡꯈꯥꯏꯔꯛꯄꯒꯨꯝꯅ ꯅꯤꯡꯈꯥꯏꯔꯛꯄ ꯊꯕꯥꯒꯤ ꯊꯃꯣꯏꯗ ꯋꯥꯍꯪ ꯑꯃ ꯂꯥꯛꯏ꯫ ꯄꯤꯅ ꯊꯨꯝꯂꯕ ꯃꯃꯤꯠꯇꯨꯅ ꯆꯥꯎꯕꯕꯨ ꯌꯦꯡꯂꯛꯏ꯫ ꯑꯍꯜ ꯑꯣꯏꯔꯕ ꯆꯥꯎꯕ ꯎꯄꯥꯏ ꯂꯩꯇ ꯀꯞꯂꯒ ꯃꯈꯨꯠ ꯑꯅꯤꯗꯣ ꯇꯅꯤꯛ ꯇꯅꯤꯛ ꯂꯣꯟꯅꯔꯛꯇꯨꯅ ꯍꯥꯏꯔꯛꯏ, "ꯊꯕꯥ, ꯏꯆꯜ ꯏꯕꯦꯝꯃ, ꯑꯩꯒꯤ ꯏꯆꯥ ꯀꯟꯕꯤꯌꯨ꯫ ꯅꯆꯥꯕꯨ ꯀꯜꯂꯨ ꯊꯕꯥ, ꯅꯪ ꯅꯆꯥꯕꯨ ꯑꯃꯨꯛꯇ ꯀꯜꯂꯨ꯫"